Ngam ngasidi kangou oin tꯧꯖꯔꯒꯦ ꯊꯨꯝꯌꯥꯛꯄꯤ ꯈꯔ ꯑꯃ ꯌꯥꯎꯔꯦ ꯐꯖꯅ ꯈꯦꯠꯇꯣꯛꯑꯦ ꯃꯔꯣꯏ ꯃꯄꯥꯡ ꯌꯥꯎꯔꯦ ꯈꯥꯃꯦꯟ ꯌꯥꯎꯔꯦ ꯑꯂꯨ ꯌꯥꯎꯔꯦ ꯃꯪꯒꯟꯗꯅ ꯌꯥꯎꯗꯕ ꯑꯗꯩꯗꯤ ꯁꯣꯝꯗ ꯅꯥꯀꯨꯞꯄꯤꯅꯦ ꯃꯣꯔꯣꯛ ꯐꯗꯤꯒꯣꯝ ꯌꯥꯎꯔꯦ ꯁꯣꯝ ꯅꯥꯀꯟꯗ ꯅꯥꯀꯨꯞꯄꯤꯒ ꯇꯧꯔꯒ ꯀꯥꯡꯉꯧ ꯉꯧꯖꯔꯒꯦ ꯊꯥꯎꯁꯦ ꯈꯔ ꯀꯥꯔꯦ ꯊꯥꯎ ꯍꯥꯞꯆꯤꯟꯕꯤꯔꯒꯦ ꯍꯥꯞꯆꯤꯟꯂꯒꯦ ꯃꯔꯣꯏꯁꯦ ꯈꯔ ꯀꯩꯅꯣ ꯇꯧꯔꯦ ꯃꯣꯟꯊꯔꯛꯑꯦ ꯃꯆꯨꯗ ꯍꯥꯞꯆꯟꯈ꯭ꯔꯦ ꯃꯔꯣꯏ ꯃꯆꯨ ꯂꯥꯛꯑꯕꯅꯤꯅ ꯖꯤꯔꯥ ꯑꯣꯏꯜꯒꯤ ꯄꯥꯎꯗꯔ ꯍꯥꯞꯆꯤꯜꯂꯒꯦ ꯍꯥꯞꯆꯤꯜꯂꯒꯦ ꯑꯗꯨꯅꯦ ꯈꯥꯃꯦꯟ ꯍꯥꯞꯆꯤꯜꯂꯒꯦ ꯃꯆꯨ ꯃꯔꯥꯡ ꯂꯣꯏ ꯃꯆꯨ ꯍꯥꯞꯍꯧꯔꯒꯦ ꯃꯣꯔꯣꯛ ꯑꯁꯨꯕ ꯈꯔ ꯍꯥꯞꯆꯜꯂꯦ ꯑꯩꯅ ꯊꯨꯝ ꯈꯥꯎꯔꯒꯦ ꯊꯨꯝ ꯍꯥꯞꯈ꯭ꯔꯦ ꯃꯇꯨꯡꯗꯒꯤ ꯃꯣꯔꯣꯛ ꯐꯗꯤꯒꯣꯝꯁꯦ ꯍꯥꯞꯆꯟꯕ ꯃꯣꯔꯣꯛ ꯐꯗꯤꯒꯣꯝ ꯍꯥꯞꯆꯤꯟꯖꯔꯦ ꯂꯥꯁꯀꯤ ꯑꯣꯏꯅ ꯂꯣꯏꯁꯤꯜꯂꯗꯕꯅꯤ